ꯔꯤꯁꯤꯒꯤ ꯏꯃꯨꯡꯗ ꯌꯦꯡꯁꯤꯟꯕ ꯍꯧꯔꯛꯂꯤ꯫ ꯃꯤ ꯂꯩꯇꯕ ꯇꯥꯟꯖꯥ ꯌꯦꯡꯉꯛꯂꯤ꯫ ꯃꯈꯣꯏꯅ ꯌꯨꯝꯁꯤꯗ ꯂꯥꯛꯂꯤꯕꯁꯤ ꯂꯩꯅꯥꯒꯤ ꯇꯥꯟꯖꯥ ꯌꯦꯡꯂꯤꯕꯅꯤ꯫ ꯂꯩꯅꯥꯗꯤ ꯀꯣꯂꯦꯖ ꯆꯠꯄꯅꯤꯅ ꯃꯈꯣꯏꯅ ꯐꯅ ꯂꯥꯛꯂꯕꯁꯨ ꯑꯁꯦꯡꯕ ꯇꯥꯟꯖꯥ ꯌꯦꯡꯂꯕꯁꯨ ꯌꯨꯝꯗ ꯂꯩꯇꯕꯅꯤꯅ ꯀꯩꯝꯇ ꯇꯧꯕ ꯉꯝꯗ꯭ꯔꯦ꯫ ꯃꯈꯣꯏꯅ ꯌꯦꯡꯁꯤꯜꯂꯤꯕꯁꯤꯁꯨ ꯏꯆꯝ ꯆꯝꯅ ꯂꯩꯖꯔꯤꯕ ꯏꯃꯨꯡꯗꯨꯅꯗꯤ ꯀꯔꯤꯁꯨ ꯈꯪꯂꯝꯗꯦ꯫ ꯅꯨꯃꯤꯠꯇꯨ ꯂꯩꯅꯥ ꯃꯁꯥ ꯅꯨꯡꯉꯥꯏꯇ꯭ꯔꯦ ꯍꯥꯏꯗꯨꯅ ꯀꯣꯂꯦꯖ ꯆꯠꯂꯝꯗꯦ꯫ ꯔꯤꯁꯤꯅ ꯍꯣꯁꯄꯤꯇꯥꯜꯗ ꯆꯠꯄꯗ ꯃꯥꯁꯨ ꯌꯥꯎꯔꯒ ꯄꯨꯔꯛꯂꯤ꯫ ꯔꯤꯌꯥꯅꯥꯁꯨ ꯌꯥꯎꯔꯛꯂꯤ꯫ ꯔꯤꯁꯤ ꯂꯩꯅꯥꯕꯨ ꯌꯦꯡꯕ ꯂꯣꯏꯔꯒ ꯃꯈꯣꯏ ꯑꯍꯨꯝꯃꯛ ꯄꯨꯟꯅ ꯊꯣꯛꯃꯤꯟꯅꯔꯛꯂꯤ꯫ ꯅꯣꯏꯅꯤ ꯆꯠꯃꯤꯟꯅꯔꯣꯀꯣ ꯐꯖꯅ, ꯑꯩꯗꯤ ꯍꯟꯕ ꯌꯥꯔꯣꯏ꯫ ꯇꯥꯇꯣꯟ, ꯏꯅꯝꯃꯁꯦ ꯊꯥꯡꯒꯠꯄꯗ ꯏꯌꯥꯡ ꯌꯥꯡꯕ꯭ꯔꯥ? ꯔꯤꯁꯤꯅ: ꯀꯩ ꯋꯥꯍꯪꯅꯣ ꯑꯗꯨꯕꯣ? ꯃꯌꯥꯡ ꯀꯪꯕꯁꯤꯗ ꯁꯨꯝ ꯍꯥꯏꯕꯅꯤ, ꯊꯥꯡꯕꯤ ꯈꯣꯠꯄꯤ ꯇꯧꯕꯗꯣ ꯈꯪꯗ꯭ꯔꯣ? ꯂꯩꯅꯥꯅ ꯇꯞꯅ ꯍꯥꯏꯔꯛꯂꯤ꯫ ꯊꯥꯡꯗꯦꯀꯣ? ꯔꯤꯁꯤꯅ: ꯍꯣꯔꯦꯟ ꯊꯥꯡꯒꯠꯂ ꯌꯦꯡꯉꯒꯦ꯫ ꯔꯤꯌꯥꯅꯥꯅ: ꯌꯥꯔꯦ ꯌꯥꯔꯦ, ꯏꯅꯝꯃꯁꯦ ꯏꯀꯥꯏꯗꯅ ꯇꯧꯔꯤꯁꯦ ꯌꯦꯡꯉꯣ꯫ ꯑꯗꯣ ꯇꯥꯇꯣꯟ, ꯏꯅꯝꯃꯅ ꯅꯥꯔꯤꯁꯦ ꯃꯔꯝ ꯍꯥꯏꯕꯤꯌꯨꯔꯥ? ꯂꯩꯅꯥꯅ ꯔꯤꯌꯥꯅꯥꯒꯤ ꯃꯈꯨꯠꯇꯣ ꯄꯥꯏꯁꯤꯜꯂꯛꯂꯤ꯫ ꯔꯤꯁꯤ ꯎꯍꯟꯗꯅ ꯍꯥꯏꯒꯅꯨ ꯍꯥꯏꯕꯒꯨꯝ꯫ ꯔꯤꯁꯤꯅ: ꯑꯩꯉꯣꯟꯗ ꯋꯥ ꯂꯣꯠꯂꯤꯔꯥ? ꯀꯩꯗꯧꯔꯨꯕꯩꯅꯣ? ꯔꯤꯌꯥꯅꯥꯅ ꯅꯣꯛꯂꯒ ꯍꯥꯏꯔꯛꯂꯤ꯫ ꯑꯗꯨꯔꯣ, ꯉꯔꯥꯡꯅꯦ ꯑꯩꯈꯣꯏ ꯄꯨꯈ꯭ꯔꯤꯗ ꯇꯥꯁꯤꯟꯕꯅꯤ꯫ ꯑꯁꯤ ꯍꯥꯏꯔꯒ ꯀꯟꯅ ꯍꯦꯛꯇ ꯅꯣꯛꯊꯣꯔꯛꯂꯤ꯫ ꯂꯩꯅꯥ ꯔꯤꯁꯤꯗ ꯆꯦꯞꯂꯞꯅ ꯌꯦꯡꯂꯤ꯫ ꯔꯤꯁꯤ ꯆꯠꯂꯝꯕꯗꯨ ꯆꯞ ꯂꯦꯞꯂꯒ: ꯀꯩꯒꯤ ꯅꯪꯗꯤ? ꯄꯨꯈ꯭ꯔꯤꯗ ꯀꯩꯗꯧꯔꯤꯕ? ꯂꯩꯅꯥ ꯈꯨꯝꯃꯛꯇ꯭ꯔꯦ꯫ ꯔꯤꯁꯤ ꯈꯔ ꯀꯟꯇꯛꯅ ꯍꯥꯏꯔꯛꯂꯤ꯫ ꯀꯩꯒꯤꯅꯣ ꯍꯥꯏꯔꯒ? ꯔꯤꯌꯥꯅꯥꯅ: ꯃꯃꯥꯅ ꯏꯟ ꯁꯣꯟꯕ, ꯏꯅꯝꯃꯅ ꯏꯟꯗꯒꯤ ꯂꯧꯔꯒ ꯂꯧꯒꯦ ꯇꯧꯕꯗꯅꯦ ꯅꯥꯟꯊꯨꯔꯒ ꯇꯨꯁꯤꯜꯂꯤꯕ, ꯑꯗꯨꯗ ꯇꯥꯁꯤꯜꯂꯤꯅꯤ꯫ ꯔꯤꯁꯤꯗꯣ ꯅꯣꯛꯅꯤꯡꯉꯛꯏ, ꯑꯗꯨꯕꯨ ꯅꯣꯛꯇ꯭ꯔꯦ꯫ ꯁꯥꯎꯕ ꯃꯥꯅ ꯍꯥꯏꯔꯛꯂꯤ꯫ ꯑꯣ, ꯑꯗꯨꯒꯤꯅꯦꯕ ꯉꯔꯥꯡ ꯅꯥꯇꯣꯟꯗꯣ ꯏꯐꯨꯟ ꯐꯨꯜꯂꯤꯗꯣ꯫ ꯑꯩꯅ ꯃꯁꯥꯁꯦ ꯏꯪꯉꯦꯅ ꯍꯥꯏꯔꯤꯗꯣ, ꯑꯗꯨꯒ ꯀꯩꯁꯨꯝ ꯇꯧꯗꯦ ꯀꯥꯏꯅ ꯍꯩꯖꯤꯜꯂꯤꯅꯦꯕ ꯃꯁꯤ ꯄꯤꯛꯇ꯭ꯔꯨꯁꯤꯅ꯫ ꯔꯤꯌꯥꯅꯥꯅ: ꯑꯩꯗꯤ ꯅꯣꯛꯅꯤꯡꯕꯁꯤꯗꯤꯅꯦ, ꯉꯔꯥꯡ ꯄꯨꯈ꯭ꯔꯤꯗ ꯄꯨꯠꯔꯨꯞꯀꯅꯤ ꯇꯥꯁꯤꯜꯂꯤꯗꯣ, ꯑꯗꯨꯒ ꯏꯔꯣꯏꯕꯁꯨ ꯍꯩꯔꯝꯗ꯭ꯔꯤꯕ꯫ ꯂꯩꯅꯥꯅ ꯔꯤꯌꯥꯅꯥꯗ ꯐꯨꯔꯛꯂꯤ꯫ ꯐꯠꯇꯕꯤ, ꯍꯥꯏꯒꯅꯨ ꯍꯥꯏꯔꯒ꯫ ꯑꯍꯨꯝꯗꯨ ꯋꯥꯔꯤ ꯁꯥꯟꯅꯔꯤꯉꯩ ꯇꯨꯡꯗꯒꯤ ꯅꯨꯄꯤ ꯈꯣꯟꯖꯦꯜ ꯑꯃꯅ ꯀꯧꯔꯛꯂꯤ꯫ ꯇꯥꯇꯣꯟ! ꯑꯍꯨꯝꯗꯨꯁꯨ ꯃꯃꯥꯏꯗ ꯄꯨꯂꯞ ꯂꯩꯊꯣꯔꯛꯂꯤ꯫ ꯈꯣꯟꯖꯦꯜ ꯑꯗꯨꯗ ꯂꯣꯏꯅ ꯌꯦꯡꯉꯛꯂꯤ꯫ ꯌꯥꯏꯁꯅꯥ ꯃꯣꯃꯣ ꯅꯣꯛꯂꯒ ꯂꯦꯞꯇꯨꯅ ꯂꯩꯔꯝꯂꯤ꯫ ꯃꯁꯛꯀꯗꯤ ꯑꯔꯣꯏꯕꯤꯗ ꯐꯖꯔꯦ, ꯇꯩꯁꯤꯜꯂꯤꯕ ꯌꯦꯛꯁꯤꯜꯂꯤꯕ ꯃꯌꯥꯝꯗꯨꯅ꯫ ꯑꯗꯨꯕꯨ ꯗ꯭ꯔꯦꯁꯇꯨꯗꯤ ꯎꯕꯗ ꯂꯩꯅꯥꯗꯤ ꯍꯩꯅꯗ꯭ꯔꯦ꯫ ꯔꯤꯁꯤꯁꯨ ꯑꯗꯨꯃꯉꯥꯏ ꯌꯦꯡꯅꯤꯡꯗ꯭ꯔꯦ꯫ ꯑꯗꯨꯅ ꯔꯤꯁꯤ ꯃꯃꯥꯏꯗꯨ ꯂꯩꯅꯥꯔꯣꯝꯗ ꯑꯣꯟꯁꯤꯜꯂꯒ ꯂꯦꯞꯂꯤ꯫ ꯌꯥꯏꯁꯅꯥꯔꯣꯝꯗꯅ ꯅꯥꯆꯦꯞ ꯑꯣꯏꯅ ꯂꯦꯞꯂꯤ꯫ ꯃꯈꯨꯠ ꯑꯅꯤꯃꯛꯅ ꯄꯣꯀꯦꯠꯇꯨꯗ ꯍꯨꯝꯖꯤꯜꯂꯤ꯫ ꯔꯤꯌꯥꯅꯥ ꯋꯥꯈꯜꯗ ꯈꯜꯂꯤ꯫ ꯃꯤꯠ ꯅꯥꯔꯦ, ꯆꯍꯤꯁꯨ ꯐꯅ ꯌꯥꯝꯃꯝꯃꯅꯤ, ꯁꯦꯠꯇꯣꯔꯛꯂꯤꯕ ꯐꯤꯖꯣꯜꯁꯤꯒ ꯂꯦꯝꯈꯤꯗ꯭ꯔꯦꯗ꯫ ꯌꯥꯏꯁꯅꯥꯅ: ꯑꯅꯥꯕ ꯌꯥꯎꯕ꯭ꯔꯣ? ꯔꯤꯁꯤ ꯈꯨꯝꯗꯦ꯫ ꯏꯀꯥꯏꯕ ꯈꯪꯗ꯭ꯔꯕꯗꯤ ꯀꯅꯥꯁꯨ ꯀꯤꯗꯦ ꯍꯥꯏꯗꯨꯅꯤ꯫ ꯌꯥꯏꯁꯅꯥꯗꯣ ꯔꯤꯌꯥꯅꯥꯗ ꯑꯃꯨꯛ ꯑꯣꯟꯁꯤꯜꯂꯒ ꯍꯥꯏꯔꯛꯂꯤ꯫ ꯅꯣꯏꯕꯥꯅꯤꯗꯤ ꯖꯤꯄꯤꯗ ꯇꯝꯗꯥꯏꯅꯦ? ꯔꯤꯌꯥꯅꯥꯅ: ꯍꯣꯏ꯫ ꯔꯤꯁꯤꯅ ꯂꯩꯅꯥꯗ ꯍꯥꯏꯔꯛꯂꯤ꯫ ꯕꯦꯕ, ꯆꯠꯂꯣ ꯆꯣ, ꯐꯖ ꯄꯣꯊꯥꯔꯝꯃꯣ, ꯑꯃꯨꯛ ꯍꯦꯟꯖꯤꯟꯅꯤꯀꯣ꯫ ꯂꯩꯅꯥꯗꯣ ꯌꯥꯏꯁꯅꯥꯗ ꯍꯥꯏꯐꯦꯠ ꯍꯥꯏꯐꯦꯠ ꯌꯦꯡꯂꯤ꯫ ꯌꯥꯏꯁꯅꯥ ꯃꯥꯅ ꯂꯤꯠꯂꯤꯕ ꯐꯨꯔꯤꯠꯇꯨ ꯃꯈꯨꯠꯅ ꯁꯦꯝꯕ ꯁꯥꯔꯒ ꯈꯔ ꯆꯤꯡꯊꯩ꯫ ꯍꯥꯟꯅꯗꯩꯁꯨ ꯐꯨꯔꯤꯠꯇꯨ ꯌꯦꯡꯕꯗ ꯑꯣꯚꯔ ꯆꯠꯂꯤꯕꯅꯤ꯫ ꯑꯗꯨꯅ ꯑꯃꯨꯛꯀꯁꯨ ꯍꯦꯟꯅ ꯍꯣꯠ ꯑꯣꯏꯁꯤꯜꯂꯛꯂꯤ ꯔꯤꯁꯤꯒꯤ ꯃꯃꯥꯡꯗꯨꯗ꯫ ꯃꯗꯨ ꯎꯕꯗ ꯂꯩꯅꯥ ꯃꯃꯤꯠꯇꯨ ꯂꯥꯎꯊꯣꯛꯂꯒ ꯔꯤꯁꯤꯗ ꯍꯥꯏꯐꯦꯠ ꯌꯦꯡꯉꯛꯂꯤ꯫ ꯔꯤꯁꯤꯗꯤ ꯌꯥꯏꯁꯅꯥꯗ ꯌꯦꯡꯉꯝꯗ꯭ꯔꯦ, ꯃꯉꯣꯟꯗ ꯑꯣꯏꯅ ꯌꯦꯡꯂꯒ ꯂꯩꯔꯝꯂꯤ꯫ ꯔꯤꯌꯥꯅꯥꯁꯨ ꯎꯏ ꯌꯥꯏꯁꯅꯥꯅ ꯑꯣꯚꯔ ꯑꯦꯛꯇꯤꯡ ꯇꯧꯁꯤꯜꯂꯛꯂꯤꯕꯗꯣ꯫ ꯅꯨꯄꯥ ꯃꯃꯥꯡꯗ ꯏꯔꯥꯡ ꯇꯧꯔꯤꯕꯅꯤ ꯃꯥꯅ ꯇꯧꯔꯤꯗꯣ꯫ ꯑꯗꯨꯕꯨ ꯔꯤꯁꯤꯗꯤ ꯑꯗꯨꯒꯨꯝꯕ ꯅꯦꯆꯔꯗꯨꯗ ꯃꯤꯠ ꯆꯣꯏꯕ ꯃꯤꯠ ꯊꯛꯀꯗꯕ ꯅꯨꯄꯥꯁꯨ ꯅꯠꯇꯦ꯫ ꯑꯗꯨꯅ ꯃꯥꯅ ꯇꯧꯖꯔꯤꯕ ꯁꯣꯗꯨ ꯍꯟꯅ ꯐꯥꯎꯕ ꯌꯦꯡꯕꯤꯗ꯭ꯔꯦ꯫ ꯔꯤꯌꯥꯅꯥ ꯋꯥꯈꯜꯗ ꯈꯜꯂꯤ꯫ ꯈꯨꯀꯠꯁꯤꯗꯤ ꯂꯣꯏꯔꯦꯍꯦ, ꯃꯤꯠ ꯅꯥꯔꯦꯍꯦ ꯁꯩꯇ, ꯃꯤꯠ ꯇꯥꯡꯉꯝꯃꯗꯤ ꯃꯁꯤ ꯎꯔꯝꯃꯣꯏꯀꯣ꯫ ꯌꯥꯏꯁꯅꯥꯅ: ꯀꯩꯅꯣ, ꯇꯥꯇꯣꯟꯁꯦ ꯌꯥꯝ ꯄꯣꯡꯉꯝꯃꯦꯅ, ꯍꯪꯕꯒ ꯀꯩꯝꯇ ꯈꯨꯝꯗ꯭ꯔꯦ, ꯑꯩꯒꯁꯦ ꯀꯥꯎꯈ꯭ꯔ ꯃꯥꯜꯂꯦ꯫ ꯔꯤꯁꯤ ꯅꯣꯛꯂꯒ ꯍꯥꯏꯔꯛꯂꯤ꯫ ꯃꯁꯛꯄꯨꯗꯤ ꯈꯪꯕ, ꯎꯈ꯭ꯔꯕ ꯑꯣꯏꯕꯅꯤꯅ ꯀꯥꯎꯔꯦ ꯍꯥꯏꯗꯨꯗꯤ ꯑꯩ ꯆꯤꯟꯊꯤꯕ ꯇꯥꯔꯅꯤ, ꯑꯗꯨꯕꯨ ꯗꯔꯀꯥꯔ ꯂꯩꯇ꯭ꯔꯦ ꯅꯪ ꯃꯁꯛ ꯈꯪꯕꯒꯤ꯫ ꯌꯥꯏꯁꯅꯥ ꯏꯀꯥꯏꯒꯤ ꯈꯪꯗꯒꯦ ꯍꯥꯏꯔꯛꯂꯤ꯫ ꯌꯥꯔꯦ ꯇꯥꯇꯣꯟ, ꯑꯗꯨꯛ ꯌꯥꯝꯅꯁꯨ ꯅꯥꯄꯜ ꯇꯧꯒꯅꯨ, ꯑꯩꯁꯨ ꯏꯀꯥꯏꯕ ꯈꯪꯉꯤ꯫ ꯑꯩꯅ ꯂꯥꯜꯂꯦ ꯍꯟꯖꯤꯟ ꯍꯟꯖꯤꯟ ꯍꯥꯏꯔꯁꯤꯐꯥꯎ ꯇꯥꯇꯣꯟꯅ ꯑꯩꯕꯨ ꯍꯟꯖꯤꯟ ꯍꯟꯖꯤꯟ ꯏꯀꯥꯏꯕ ꯄꯤꯗꯨꯅ ꯂꯩꯕꯁꯦ ꯑꯩ ꯈꯔꯗꯤ ꯅꯨꯡꯉꯥꯏꯇꯦ꯫ ꯍꯧꯈꯤꯕꯅ ꯍꯧꯈ꯭ꯔꯦ, ꯍꯧꯖꯤꯛꯇꯤ ꯑꯩꯁꯨ ꯂꯥꯜꯂꯦ ꯍꯥꯏꯗꯅ ꯃꯁꯤꯗ ꯁꯨꯝ ꯍꯧꯈ꯭ꯔꯕ ꯃꯌꯥꯝꯗꯨꯅꯅꯦ ꯌꯦꯛꯅꯕꯗꯧꯅ ꯇꯧꯕꯗꯣ ꯇꯧꯕꯤꯒꯅꯨ ꯍꯥꯏꯖꯕꯅꯤ꯫ ꯔꯤꯁꯤ ꯑꯗꯨꯝ ꯇꯞꯅ ꯍꯥꯏꯔꯤ꯫ ꯑꯗꯨꯕꯨ ꯍꯥꯏꯔꯛꯂꯤꯕ ꯋꯥꯗꯨꯗꯤ
ꯌꯦꯁꯅꯥꯒꯤ ꯊꯃꯣꯏꯗ ꯍꯦꯟꯅ ꯆꯩꯅꯥ ꯄꯤꯔꯛꯂꯤ꯫ ꯅꯪꯅ ꯂꯥꯜꯂꯦ ꯍꯥꯏꯖꯕꯒꯤ ꯃꯊꯧꯕꯨ ꯀꯩ ꯂꯩꯒꯦ? ꯂꯣꯏꯈ꯭ꯔꯦ, ꯍꯧꯈ꯭ꯔꯦ꯫ ꯅꯪꯅ ꯅꯪꯒꯤ ꯂꯝꯕꯤꯗ ꯇꯨꯃꯤꯟꯅ ꯆꯠꯁꯛꯈꯣꯅ꯫ ꯀꯔꯤꯒꯤ ꯑꯩꯅ ꯂꯩꯕ ꯃꯐꯝꯗ ꯊꯤꯗꯨꯅ ꯏꯀꯥꯏꯕ ꯈꯪꯗꯕꯤ ꯑꯃꯒꯨꯝ ꯂꯥꯜꯂꯦ ꯍꯥꯏꯖꯔꯤꯁꯤꯕꯣ? ꯑꯩꯅ ꯅꯪꯉꯣꯟꯗ ꯂꯥꯜꯂꯦ ꯍꯥꯏꯔ ꯂꯥꯎꯅ ꯀꯧꯈꯤꯕꯁꯨ ꯂꯩꯇꯦ꯫ ꯑꯗꯨꯒ ꯅꯪꯒ ꯈꯪꯅꯔꯝꯃꯤ, ꯇꯤꯟꯅꯔꯝꯃꯤ ꯍꯥꯏꯗꯨꯅ ꯍꯧꯖꯤꯛ ꯅꯪꯒ ꯑꯣꯟꯁꯤꯟꯅꯗꯨꯅ ꯋꯥꯔꯤ ꯁꯥꯕ ꯌꯥꯕ ꯃꯤꯁꯨ ꯅꯠꯇ꯭ꯔꯦ꯫ ꯗꯔꯀꯥꯔ ꯑꯣꯏꯗꯕ ꯊꯕꯛꯀ ꯃꯔꯤ ꯂꯩꯅꯗꯕ ꯃꯤꯒ ꯑꯩ ꯑꯣꯟꯁꯤꯟꯅꯕꯁꯨ ꯄꯥꯝꯗꯦ꯫ ꯂꯥꯜꯂꯦ ꯍꯥꯏꯒꯦꯔꯥ ꯍꯥꯏꯔꯣꯏꯔꯥ ꯃꯗꯨꯒꯤ ꯑꯩꯉꯣꯟꯗꯁꯨ ꯃꯥꯏꯟ ꯇꯧꯗꯤꯌꯦ꯫ ꯑꯗꯨꯒ ꯂꯥꯁꯂꯤ, ꯑꯩ ꯅꯨꯄꯤ ꯑꯇꯣꯞꯄꯒ ꯑꯣꯟꯁꯤꯟꯅꯔꯒ ꯋꯥ ꯆꯒꯠ ꯉꯥꯡꯅꯕꯁꯨ ꯍꯩꯅꯗꯦ꯫ ꯌꯦꯁꯅꯥꯅ, ꯅꯪꯒꯤ ꯗꯥꯏꯂꯣꯛꯇꯣ ꯑꯩ ꯇꯥꯒꯦꯅ ꯂꯥꯛꯄ ꯅꯠꯇꯦ꯫ ꯅꯪꯗꯤꯅꯦ ꯅꯨꯄꯤꯕꯨ ꯁꯥꯟꯅꯄꯣꯠꯇꯧꯅ ꯈꯟꯕ ꯃꯤꯅꯤ꯫ ꯂꯥꯜꯂꯨꯔꯤꯕꯗꯣ ꯆꯨꯝꯊꯣꯛꯀꯦ ꯈꯟꯗꯕ, ꯑꯁꯣꯏꯕ ꯈꯣꯡꯐꯝ ꯑꯗꯨꯗ ꯈꯨꯗꯣꯡꯆꯥꯕ ꯂꯧꯕ ꯍꯩꯕ ꯅꯨꯄꯥ ꯑꯣꯏꯔꯝꯃꯤ꯫ ꯂꯩꯅꯥꯒ ꯔꯤꯌꯥꯅꯥꯒꯗꯤ ꯇꯨꯃꯤꯟꯅ ꯂꯩꯔꯤ꯫ ꯔꯤꯁꯤꯗꯣ ꯏ ꯀꯥꯔꯛꯂꯤ, ꯑꯗꯨꯕꯨ ꯃꯍꯥꯛ ꯇꯞꯊꯅꯕ ꯍꯣꯠꯅꯩ꯫ ꯅꯁꯥꯅ ꯇꯧꯈꯤꯕ ꯃꯌꯥꯝꯗꯣ ꯆꯤꯡꯈꯠꯂꯒ ꯑꯃꯨꯛꯇꯪ ꯅꯤꯡꯁꯤꯡꯅꯕ ꯍꯣꯠꯅꯧ꯫ ꯂꯤꯟ ꯑꯃꯣꯝꯗꯧꯅ ꯑꯣꯟꯁꯤꯟ ꯆꯤꯛꯀꯅꯨ꯫ ꯌꯥꯔꯦ ꯂꯦꯡꯉꯣ꯫ ꯆꯥꯎꯈꯠꯇꯕ ꯅꯪꯒ ꯃꯥꯟꯅꯕ ꯃꯤ ꯃꯌꯥꯝꯗꯨꯒ ꯂꯩꯌꯣ, ꯑꯗꯨꯅ ꯄꯛꯆꯩ ꯅꯪꯗꯤ꯫ ꯌꯦꯁꯅ ꯃꯃꯤꯠꯇꯨ ꯄꯩꯅ ꯔꯤꯁꯤꯗ ꯌꯦꯡꯉꯛꯂꯤ, ꯑꯗꯨꯒ ꯂꯩꯅꯥꯒ ꯔꯤꯌꯥꯅꯥꯒꯤ ꯃꯔꯛꯇ ꯇꯨꯕ ꯁꯝꯇꯠꯂꯒ ꯆꯠꯂꯤ꯫ ꯂꯩꯅꯥꯗ ꯈꯔ ꯀꯟꯇꯛꯅ ꯊꯦꯡꯖꯤꯜꯂꯝꯃꯤ꯫ ꯂꯩꯅꯥ ꯃꯅꯤꯡ ꯍꯜꯂꯒ ꯇꯨꯒꯦ ꯇꯧꯔꯛꯂꯤ꯫ ꯔꯤꯁꯤꯅ ꯅꯥꯀꯟꯗ ꯂꯦꯞꯇꯨꯅ ꯂꯩꯕꯗꯨꯗ ꯇꯨꯁꯤꯜꯍꯧꯗ꯭ꯔꯦ꯫ ꯔꯤꯁꯤꯅꯁꯨ ꯇꯨꯔꯛꯄꯗꯨꯗ ꯉꯥꯛꯂꯤ꯫ ꯔꯤꯌꯥꯅꯥꯅ, ꯑꯌꯥ, ꯉꯥꯎꯏꯅꯦ ꯁꯤꯗꯤ꯫ ꯔꯤꯁꯤꯗꯣ ꯇꯥꯟꯅꯔꯒ ꯐꯨꯅꯤꯡꯉꯛꯂꯤ, ꯑꯗꯨꯕꯨ ꯀꯔꯝꯅ ꯐꯨꯔꯨꯅꯤ? ꯋꯥꯊꯣꯛ ꯆꯥꯎꯅꯕꯅꯤ, ꯑꯗꯨꯅ ꯃꯥ ꯇꯞꯊꯔꯒ ꯂꯩꯍꯧꯔꯦ꯫ ꯔꯤꯁꯤꯅ, ꯌꯥꯔꯦꯁꯦ, ꯆꯠꯂꯣ ꯂꯥꯛꯑꯣ꯫ ꯂꯩꯅꯥ ꯀꯩꯝꯇ ꯈꯨꯝꯃꯛꯇ꯭ꯔꯦ, ꯑꯗꯨꯝ ꯂꯥꯛꯂꯦ꯫ ꯔꯤꯁꯤꯅ ꯃꯇꯦꯛ ꯑꯃ ꯊꯤꯟꯗꯣꯔꯛꯂꯒ ꯑꯅꯤꯗꯨꯁꯨ ꯃꯌꯨꯝꯗ ꯍꯜꯂꯛꯂꯦ꯫ ꯔꯤꯁꯤꯗꯤ ꯂꯩꯍꯧꯔꯤ꯫ ꯅꯨꯃꯤꯠꯇꯨꯒꯤ ꯅꯨꯃꯤꯗꯥꯡꯅꯤ꯫ ꯂꯩꯅꯥ ꯔꯤꯁꯤꯗ ꯀꯣꯜ ꯇꯧꯔꯛꯂꯤ ꯍꯜꯂꯛꯃꯟꯗꯕꯗꯨꯗ꯫ ꯔꯤꯁꯤꯅ, ꯊꯝꯃꯣ, ꯌꯧꯔꯦ꯫ ꯃꯤꯅꯤꯠ 15ꯃꯨꯛ ꯂꯩꯔꯒ ꯔꯤꯁꯤꯁꯨ ꯌꯧꯔꯛꯂꯦ꯫ ꯆꯥꯛꯈꯨꯝꯂꯣꯝꯗ ꯍꯥꯟꯅ ꯆꯪꯉꯛꯂꯦ꯫ ꯕꯦꯕ, ꯂꯩꯅꯥꯁꯨ ꯆꯥꯛꯈꯨꯝꯂꯣꯝꯗ ꯆꯥꯛ ꯊꯣꯡꯗꯨꯅ ꯂꯩꯕꯅꯤ꯫ ꯔꯤꯌꯥꯅꯥꯒ ꯉꯥꯟꯊꯣꯏꯒꯁꯨ ꯂꯩꯔꯤ꯫ ꯉꯥꯟꯊꯣꯏꯅ, ꯊꯦꯡꯉꯤꯗ꯫ ꯔꯤꯁꯤ ꯗꯥꯏꯅꯤꯡ ꯆꯤꯌꯔ ꯑꯃꯗ ꯐꯝꯊꯔꯛꯂꯤ꯫ ꯍꯥꯏ ꯁ꯭ꯀꯨꯜꯗ ꯄꯨꯜꯂꯛꯄ ꯏꯃꯥꯟꯅꯕꯤ ꯑꯅꯤꯒ ꯏꯃꯥꯟꯅꯕ ꯑꯃꯒ ꯊꯦꯡꯅꯔꯛꯄ, ꯑꯗꯨꯗ ꯀꯣꯐꯤ ꯊꯛꯈꯤꯁꯦꯅ ꯉꯥꯏꯍꯥꯛ ꯂꯩꯔꯛꯄꯒꯤꯅꯤ꯫ ꯑꯗꯨꯗꯩ ꯍꯔꯤꯁꯣꯏꯗꯁꯨ ꯑꯃꯨꯛ ꯆꯪꯉꯨꯔꯦ꯫ ꯏꯃꯥꯟꯅꯕꯤ ꯍꯥꯏꯔꯛꯄꯗꯨꯗ ꯂꯩꯅꯥ ꯔꯤꯁꯤꯗ ꯐꯠ ꯌꯦꯡꯉꯛꯂꯤ꯫ ꯔꯤꯁꯤꯗꯤ ꯏꯆꯝ ꯆꯝꯅ ꯍꯥꯏꯖꯔꯛꯄꯅꯤ, ꯍꯧꯖꯤꯛꯇꯤ ꯂꯩꯅꯥꯁꯤ ꯔꯤꯁꯤꯕꯨ ꯌꯥꯝꯅ ꯈꯝꯕꯜꯂꯕꯅꯤ꯫ ꯔꯤꯁꯤꯅ ꯊꯥꯏꯅ ꯇꯧꯈꯤꯕꯗꯣ ꯆꯞ ꯆꯥꯅ ꯃꯥꯁꯨ ꯇꯧꯔꯦ꯫ ꯃꯥꯕꯨ ꯔꯤꯁꯤꯅ ꯑꯗꯨꯛꯀꯤ ꯃꯇꯤꯛ ꯅꯨꯡꯁꯤꯅ ꯂꯣꯏꯅꯕꯤ꯫ ꯑꯗꯨ ꯐꯥꯎꯕ ꯃꯍꯥꯛ ꯄꯦꯟꯗꯕ ꯑꯣꯏꯔꯛꯂꯤ꯫ ꯑꯗꯨꯕꯨ ꯃꯇꯝ ꯑꯃꯗ ꯃꯥꯅꯗꯤ ꯔꯤꯁꯤꯕꯨ ꯊꯧꯁꯥꯕꯤꯔꯝꯗꯦ꯫ ꯃꯇꯝ ꯑꯗꯨꯗ ꯔꯤꯁꯤꯅꯗꯤ ꯃꯥꯕꯨ ꯍꯧꯖꯤꯛ ꯂꯨꯅ ꯇꯧꯔꯤꯕ ꯑꯁꯤꯒꯨꯝ ꯑꯗꯨꯃꯛ ꯅꯨꯡꯁꯤꯅ ꯇꯧꯕꯤ꯫ ꯂꯩꯅꯥꯗ ꯑꯍꯣꯡꯕ ꯈꯦꯟꯅꯕ ꯂꯩꯕ ꯈꯪꯉꯤ꯫ ꯔꯤꯁꯤꯗꯗꯤ ꯍꯧꯖꯤꯛꯁꯨ ꯈꯦꯟꯅꯕ ꯂꯩꯇ꯭ꯔꯤ, ꯑꯗꯨꯕꯨ ꯀꯥ ꯍꯦꯟꯅꯗꯤ ꯅꯨꯡꯁꯤꯅꯔꯛꯂꯕꯅꯤ꯫ ꯔꯤꯁꯤꯅ ꯅꯨꯄꯤ ꯑꯇꯣꯞꯄꯒ ꯀꯣꯐꯤ ꯊꯛꯃꯤꯟꯅꯩ ꯍꯥꯏꯔꯛꯄꯗꯨꯗ ꯁꯥꯎꯅꯤꯡꯂꯛꯂꯤꯕꯅꯤ꯫ ꯏꯆꯝ ꯆꯝꯅ ꯋꯥꯔꯤ ꯉꯥꯏꯍꯥꯛ ꯁꯥꯟꯅꯕꯅꯤ꯫ ꯑꯗꯨꯕꯨ ꯂꯩꯅꯥꯗꯗꯤ ꯀꯔꯤꯒꯤꯅꯣ ꯈꯪꯗ꯭ꯔꯦ, ꯋꯥꯗꯨ ꯇꯥꯕꯗ ꯁꯥꯎꯅꯤꯡꯕꯅ ꯂꯣꯏꯔꯛꯂꯤ꯫ ꯇꯥꯏꯅꯐꯝ ꯂꯩꯇꯕꯒꯤ ꯃꯇꯣꯝꯇ ꯄ꯭ꯔꯣꯛ ꯆꯥꯛꯄ ꯍꯥꯏꯗꯨ ꯑꯣꯏꯔꯦ꯫ ꯉꯥꯟꯊꯣꯏꯅ, ꯅꯐꯤꯒꯗꯣ ꯍꯣꯡꯉꯨꯔꯣꯗꯅ, ꯆꯥꯛ ꯆꯥꯊꯣꯛꯅꯕ ꯇꯧꯔꯁꯦ꯫ ꯔꯤꯁꯤꯗꯣ ꯂꯩꯅꯥꯗ ꯌꯦꯡꯉꯛꯂꯤ, ꯑꯗꯨ ꯐꯥꯎꯕ ꯀꯔꯤꯝꯇ ꯈꯪꯗꯕ ꯑꯃꯒꯨꯝ ꯂꯩꯔꯤ꯫ ꯔꯤꯁꯤꯁꯨ ꯀꯩꯝꯇ ꯈꯟꯗꯕ ꯌꯦꯡꯂꯝꯂꯒ ꯃꯣꯏꯒꯤ ꯀꯥꯗ ꯀꯥꯈ꯭ꯔꯦ꯫ ꯆꯥꯛ ꯆꯥꯅꯕ ꯀꯧꯕꯒꯤ ꯂꯥꯛꯄꯁꯨ ꯔꯤꯌꯥꯅꯥ ꯑꯣꯏꯅ ꯂꯥꯛꯂꯤ꯫ ꯃꯌꯥꯝꯗꯨꯁꯨ ꯆꯥꯛ ꯄꯨꯟꯅ ꯆꯥꯃꯤꯟꯅꯔꯤ꯫ ꯆꯥꯛ ꯏꯁꯤꯡ ꯆꯥꯕ ꯂꯣꯏꯔꯒ ꯊꯕꯛ ꯂꯣꯏꯁꯤꯟꯃꯤꯟꯅꯩ꯫ ꯉꯥꯟꯊꯣꯏꯅ ꯆꯥꯏꯔꯤꯕꯁꯤꯡꯗꯨ ꯂꯣꯏꯁꯤꯜꯍꯧꯔꯤ꯫ ꯂꯩꯅꯥꯅ ꯀꯣꯟ ꯐꯦꯡꯕ ꯍꯧꯔꯤ꯫ ꯔꯤꯌꯥꯅꯥꯅ ꯐꯦꯡꯗꯣꯛꯂꯕꯁꯤꯡꯗꯨ ꯆꯥꯝꯃꯛꯂꯤ꯫ ꯂꯩꯅꯥꯁꯨ ꯊꯕꯛ ꯇꯧꯅ ꯍꯥꯏꯔꯛꯂꯤ꯫ ꯔꯤꯌꯥꯅꯥ, ꯍꯥꯎ, ꯉꯁꯥꯏꯒꯤ ꯅꯨꯄꯤꯗꯣ ꯗꯗꯥꯒ ꯀꯌꯥꯝ ꯀꯨꯏꯅ ꯈꯪꯅꯔꯝꯒꯦ? ꯌꯥꯝ ꯅꯨꯡꯁꯤꯅꯔꯝꯕ꯭ꯔꯣ? ꯊꯥꯏꯅ ꯗꯗꯥꯅꯁꯨ ꯌꯥꯝ ꯅꯨꯡꯁꯤꯕ꯭ꯔꯣꯕ? ꯂꯩꯅꯥꯒꯤ ꯈꯨꯍꯪꯗꯨꯗ ꯔꯤꯌꯥꯅꯥꯗꯣ ꯅꯣꯛꯊꯣꯔꯛꯂꯤ꯫ ꯏꯅꯝꯃ ꯃꯆꯥ, ꯀꯩꯗꯧꯔꯒꯦ? ꯂꯩꯅꯥꯗꯣ ꯏꯁꯨꯛ ꯁꯨꯛꯅ ꯍꯥꯏꯔꯛꯂꯤ꯫ ꯍꯥꯏꯔꯛꯑꯣꯕ꯫ ꯅꯨꯡꯁꯤꯅꯔꯝꯕꯅꯤ꯫ ꯀꯩꯗꯧꯒꯦ ꯍꯥꯏꯅꯣ ꯂꯣꯏꯈ꯭ꯔꯗꯨꯕꯣ? ꯂꯩꯅꯥꯅ, ꯔꯤꯌꯥꯅꯥ, ꯗꯗꯥꯗ ꯅꯨꯄꯤꯗꯨꯅ ꯑꯃꯨꯛ ꯏꯔꯥꯡ ꯇꯧꯁꯤꯜꯂꯛꯏꯁꯤ ꯀꯩꯒꯤꯅꯣ? ꯃꯥꯅ ꯐꯅ ꯏꯔꯥꯡ ꯇꯧꯔꯁꯨꯅꯦ, ꯑꯩꯈꯣꯏ ꯇꯥꯇꯣꯅ ꯍꯟꯅ ꯌꯦꯡꯕꯤꯔꯣꯏꯌꯦ, ꯋꯥꯔ ꯇꯣꯛꯆꯅꯤ꯫ ꯄꯥꯎꯃꯦꯟ ꯍꯥꯏꯕ ꯁꯥ ꯅꯨꯄꯥꯗꯨꯒꯅꯦ ꯉꯥꯎꯕ ꯌꯥꯕ ꯉꯥꯎꯔꯕ ꯅꯨꯄꯤꯅꯤ꯫ ꯃꯥꯏ ꯋꯥꯁꯦ ꯄꯟꯕꯗꯅꯦ ꯏꯁꯥ ꯏꯇꯣꯝꯇ ꯍꯪꯒꯣꯏꯖꯩꯌꯦ꯫ ꯏꯃꯥꯎ, ꯊꯨꯏ, ꯇꯣꯛꯁꯦ꯫
Inamacha, my wife Sagumse. Lina Makata Nutre, Adoboma, Kamban Behenman Magi, Masado is about soundingly. Tabolo Shinaraga, Magi Kada Chanarake. Lina Sokada Changai, Rishidaga, Hana Yingre, Kausakorote. Sorry Beni Haidoira, Oinarini Haidoira, by Totan lady. Rishi Lina, a side of Mangona Torido, Kaino Haibakalakde. Mangona Sukode, came to Sohirate. Isaw saw man labor to the correctly. Bam. Lina the Kumaktre, Molly tum the Bahiduna, from Taduna lady. Rishi Lina Gimatoduna, sorry Hibakamli. Karigi sorry but no Hibadumadi, Kangre. Lina Gimanakta, Liblagani Mana corridor. Kumaktra Baduda, Lina Gimakwangdo, Tamlang no Faragli. Adogo Maido, Mangolam non silly. Rishi, Tam directly. Bam, Kidoragi, sorry no. Lina had a sukumaktre. Rishi the saying day, looked her a lady. Rishi Linagi, looked her Maido, Makut Anina Piraga, non Kadale. Bam, the Nana Korishakumo, Kegi sorry Naiba. I care and Matokragi. Aside the gay, Kosukode, came the Sirate. Sorry Sikaginova. Lina, Rishigi Waiduna, coming with Foragli. Marik Jaro Piragama, Sintaragli. Rishi, Madovada, Pakat Nairagli. Bam, say, Nadanayo. Lina Rishina Magi Piriba, Kotulo Turagli. Aduga, Tamna Rishi the Yelaga, Hiragli. Dada, he, I want the Cumberlin, Hypado. I said that I am Cumberlin. Cumber Behenman Basina, Yam the Supakali. Rishi, Linagi Wadu Tabada, Tamoina Penjerami. Lina so, Mawanushi Iba Kangabaso. Asigumba, Nushinamada, Magun Hen Hapo Isi, Linagi Machindagi, Tabaso, Masina Hanmani. Nushiringi Mataktuda, Haifam Kangake, Linabu Nushiba Foragli. Rishina. Bea, Nankidoragi. Handaki Linado, Mamai no Taranga, Sorap Nairagli. Napiga Warisagano. Imanabi Versuyade. Imanabiga, Wariting about Sanarigano. Yum the thing Nalakano. Rishi Gyantakre, Lina Sawagi Maramso, no Fetoragli, Linabu Manakta, Jingsilagayagli. Ilanjarese, Matung Tori, Queen of Tina Rodabaduda, Neawari Sabani, Tina Sohala Roy, Haying the Gi, Sauronose. Lina, Rishibu Toragli, Aduga, Kanabauragli, Temakano, Toshinagano. Ayangang Nina, Timido Kangi. Nupikatina Magi, Sawa Sunate. Dinawo, where is a saw? Adoshui Kambali. Rishimo Modolaga, Linana Tabli, Molly, Langly by Sodu Yingli. Nushiba Mayauri, Langly by Sodu Ubada. Sorry, but the Haiduna is so long in a Torido. Wasukaya, Yawang Zade. Itapta Kaini, Mananga Siding Angido. Rishi, Linagi Matodo, some yinging buggy, Langaragli, Hina Sound of Iduna. Hoini, the Dato River, Angang Macha Pipi, Dosi, Sawnova. Angang Tima Man Matoda, Lina Sarakli, Sound Rishidi Yinlaga, Makuto, Kutum Tasilaga, Rishigi Tabangta, Anira Shurakli. Nankanabawi, Nushidi, Tomurjano. Lina Sopet Haidolaga, Pamundaka Kitokre, Rishina Amokso, Makuto Farakli. Tumuraiba, Kaida Tomduba. Lina Fariba Makuto, Satok Nabamukli, Adubungamdre. Nadagi Famunda, Tumurjalo. Rishi, Handak di Pisumanido, Suxinaraga Harakli. Kaiba. Lina the Kumaktre. Long which I farak labaso, Lamina Badi, Tani Mutangaram Kini. Into Piranga, Adomitan to Mali. Handakamo, the Nak Leja Basida. It on to Muhaiba. Gamoy, I turn to Madali. Tumo, I Nanginaktaga, Tumoy. No yes, not tenor Pinatra. The Dananga Sidagi, Aina Sarisa. Tosadagi no isi. Aya, Masi Yuni. A dreaming do, I mang Palacano, Jayshani. Lina so Molly Haragli. Nadase, I Fumangam Gatra. Puna, I guess you saw me right. Adugano yes, not enough. Iranga Toxilanga, I got the things in a Chakibadudi, came the Hibangam day. Masi, sit out target. Hairaga, Makoto Tangalagli. Lina Mamito, Cheno Shili, Machini Langre.
ꯔꯤꯁꯤꯁꯨ ꯊꯥꯡꯒꯠꯂꯝꯕ ꯃꯈꯨꯠꯇꯣ ꯂꯩꯅꯥꯕꯨ ꯆꯤꯡꯁꯤꯜꯂꯗꯨꯅ ꯈꯥꯡꯒꯣꯟ ꯀꯣꯟꯁꯤꯜꯂꯤ꯫ ꯑꯗꯨꯃꯥꯏꯅ ꯍꯥꯏꯒꯅꯨ, ꯑꯩꯒꯤ ꯅꯨꯡꯁꯤꯕꯗꯤ ꯅꯪ ꯈꯛꯀꯤꯅꯤ, ꯑꯩꯒꯤ ꯕꯦꯝ ꯈꯛꯇꯒꯤꯅꯤ, ꯑꯇꯣꯞꯄ ꯀꯅꯥ ꯑꯃꯗ ꯗꯗꯥꯒꯤ ꯅꯨꯡꯁꯤꯕ ꯌꯦꯜꯂꯣꯏꯌꯦ꯫ ꯏꯐꯝꯗꯒꯤ ꯅꯪꯕꯨ ꯃꯨꯟꯅꯕ ꯍꯣꯠꯅꯕꯁꯨ ꯉꯝꯃꯣꯏ꯫ ꯑꯩꯒꯤ ꯃꯤꯠꯁꯤꯅ ꯃꯤ ꯀꯌꯥ ꯎꯏ, ꯃꯈꯣꯏꯒ ꯑꯣꯟꯁꯤꯟꯅꯗꯨꯅ ꯋꯥꯔꯤ ꯁꯥꯏ, ꯑꯗꯨꯕꯨ ꯑꯩꯒꯤ ꯕꯦꯝꯗꯒꯤ ꯍꯦꯟꯕ ꯀꯅꯥꯁꯨ ꯂꯩꯇꯦ꯫ ꯑꯩꯒꯤ ꯊꯋꯥꯏ ꯃꯆꯥ ꯅꯨꯡꯁꯤꯕꯤ, ꯑꯗꯨꯃꯥꯏꯅ ꯑꯩꯉꯣꯟꯗ ꯂꯥꯟꯅ ꯂꯧꯒꯅꯨ꯫ ꯃꯇꯝꯒꯤ ꯑꯍꯣꯡꯕ ꯀꯌꯥꯅ ꯂꯩꯔꯤꯕ ꯄꯨꯝꯅꯃꯛ ꯍꯣꯡꯈꯤꯁꯅꯨ, ꯗꯗꯥꯒꯤ ꯅꯨꯡꯁꯤꯕꯗꯤ ꯍꯣꯡꯕ ꯂꯩꯔꯣꯏꯌꯦ꯫ ꯂꯩꯅꯥꯁꯨ ꯔꯤꯁꯤꯕꯨ ꯆꯦꯠꯅ ꯀꯣꯟꯁꯤꯜꯂꯛꯂꯤ꯫ ꯀꯨꯏꯅ ꯁꯥꯎꯕꯁꯨ ꯉꯝꯗ꯭ꯔꯦ꯫ ꯔꯤꯁꯤꯅ ꯑꯗꯨꯝꯅ ꯇꯧꯔꯛꯂꯕꯗ ꯀꯔꯝꯅ ꯀꯨꯏꯅ ꯁꯥꯎꯗꯨꯅ ꯂꯩꯕ ꯉꯝꯂꯣꯅꯤ? ꯑꯩꯁꯨ ꯗꯗꯥꯕꯨ ꯌꯥꯝ ꯈꯪꯕꯜꯂꯤ, ꯌꯥꯝꯅꯁꯨ ꯅꯨꯡꯁꯤꯌꯦ꯫ ꯔꯤꯁꯤꯅ ꯂꯩꯅꯥꯒꯤ ꯃꯀꯣꯛꯇ ꯑꯃꯨꯛꯇꯪ ꯇꯞꯅ ꯅꯥꯟꯊꯕꯤꯔꯒ ꯍꯥꯏꯔꯛꯂꯤ꯫ ꯑꯩꯅꯁꯨ ꯅꯪꯕꯨ ꯌꯥꯝ ꯅꯨꯡꯁꯤꯌꯦ, ꯑꯗꯣ ꯑꯩꯒꯤ ꯊꯕꯥꯛꯇ ꯅꯪꯅ ꯁꯨꯕꯗꯣ ꯆꯩꯅꯥꯗꯤ ꯐꯥꯎꯗꯅ ꯅꯨꯡꯁꯤꯕꯁꯦ ꯈꯪꯉꯦ ꯍꯦꯟꯒꯠꯂꯛꯏꯁꯤꯕꯨ ꯀꯩꯒꯤ ꯑꯣꯏꯖꯥꯠꯅꯣ? ꯂꯩꯅꯥ ꯔꯤꯁꯤꯒꯤ ꯃꯈ꯭ꯋꯥꯡꯗ ꯀꯣꯜꯂꯒ ꯃꯃꯥꯏꯗ ꯅꯣꯟꯈꯠꯂꯒ ꯅꯨꯡꯁꯤꯅ ꯌꯦꯡꯉꯛꯂꯤ꯫ ꯔꯤꯁꯤꯁꯨ ꯃꯃꯥꯏꯗꯨ ꯈꯖꯤꯛꯇꯪ ꯅꯣꯡꯊꯔꯒ ꯂꯩꯅꯥꯒꯤ ꯃꯔꯥꯏꯕꯛꯇꯨꯗ ꯃꯥꯒꯤ ꯂꯥꯏꯕꯛꯇꯨꯗ ꯇꯞꯅ ꯊꯦꯡꯉꯛꯂꯤ, ꯑꯗꯨꯒ ꯑꯃꯨꯛꯁꯨ ꯅꯣꯛꯁꯤꯜꯂꯛꯂꯤ꯫ ꯂꯩꯅꯥꯁꯨ ꯃꯃꯤꯠꯇꯨ ꯎꯏꯁꯤꯜꯂꯤ, ꯃꯥꯁꯨ ꯃꯣꯃꯣ ꯅꯣꯛꯂꯛꯂꯤ꯫ ꯅꯨꯡꯁꯤꯕꯅ ꯊꯧꯕ ꯕꯥꯏꯛꯇ ꯑꯩꯅ ꯃꯅꯤꯡꯗ ꯅꯞꯆꯕ, ꯃꯥꯒꯤ ꯅꯥꯀꯣꯡ ꯃꯌꯥꯗ ꯅꯨꯡꯁꯤ ꯋꯥꯔꯤ ꯁꯥꯟꯅꯕ, ꯈꯨꯅꯨꯡꯉꯥꯏ ꯑꯃ, ꯈꯨꯅꯨꯡꯉꯥꯏ ꯑꯃ, ꯇꯦꯡ ꯇꯦꯡ ꯇꯦꯡ, ꯈꯨꯅꯨꯡꯉꯥꯏ ꯑꯃ꯫ ꯒ꯭ꯔꯦꯁꯤꯗꯣ ꯃꯨꯠꯀꯗꯤ ꯑꯔꯣꯏꯕꯤꯅꯤ ꯅꯨꯡꯉꯥꯏꯔꯤꯁꯤ꯫ ꯏꯁꯩ ꯁꯛꯇꯅ ꯐꯣꯟꯗꯨ ꯀꯟꯅ ꯅꯝꯂꯤ꯫ ꯖꯣꯃꯣꯁꯨ ꯃꯥꯒꯤ ꯃꯅꯥꯛꯇ ꯐꯤꯜꯝ ꯀꯟꯅ ꯌꯦꯡꯂꯤꯕꯅꯤ꯫ ꯖꯣꯃꯣꯅ, ꯐꯤꯜꯝ ꯉꯥꯛꯇ ꯏꯪꯅ ꯆꯤꯛꯅ ꯌꯦꯡꯖꯒꯦꯕ, ꯌꯥꯝ ꯅꯨꯡꯁꯤꯕ ꯁꯤꯟꯅꯤ ꯃꯇꯥꯡꯁꯦ, ꯅꯪꯒꯤ ꯏꯁꯩꯗꯨꯅꯅꯦ ꯄ꯭ꯔꯦꯝ ꯄꯣꯛꯂꯛꯄꯒ ꯂꯣꯏꯅ ꯍꯪꯒꯠꯈ꯭ꯔꯦ, ꯌꯥꯝ ꯅꯨꯡꯁꯤꯔꯕꯣꯏꯔꯦꯗꯣ ꯅꯣꯏ ꯂꯨꯀꯥꯁꯇꯣ꯫ ꯒ꯭ꯔꯦꯁꯤ ꯑꯃꯨꯛꯀꯁꯨ ꯏꯁꯩ ꯁꯛꯆꯤꯜꯂꯛꯂꯤ꯫ ꯆꯥꯈ꯭ꯔꯦꯗꯀꯣ ꯆꯥꯈ꯭ꯔꯦꯗꯀꯣ, ꯀꯜꯂꯛꯄ꯭ꯔꯣ ꯌꯥꯃꯤꯡꯁꯤꯜꯂꯤꯁꯦ? ꯈꯟꯅꯗꯕ ꯅꯨꯃꯤꯠ ꯌꯥꯎꯗ꯭ꯔꯦ, ꯎꯅꯗ꯭ꯔꯒꯅ ꯑꯦꯂꯔꯖꯤ ꯇꯧꯕꯗꯣꯉꯥꯏ, ꯍꯞꯇꯥ ꯐꯥꯗꯦ ꯎꯅꯗꯣꯏꯒꯤ, ꯑꯩꯗꯤ ꯅꯪꯒꯤ ꯒꯥꯔꯗ ꯑꯣꯏꯕꯗ ꯋꯥꯔꯤ꯫ ꯁꯤꯡꯒꯜꯗꯤꯅꯦ ꯈꯔ ꯑꯗꯨꯃꯥꯏꯅ ꯇꯧꯅꯕꯅꯤ, ꯈꯟꯅꯔꯒ ꯂꯩꯕ ꯅꯨꯡꯁꯤꯕꯁꯤꯅꯤ ꯇꯨꯔꯨꯂꯞ ꯍꯥꯏꯅꯩꯁꯦ꯫ ꯒꯗꯥꯖꯥꯎ, ꯁꯨꯛꯀꯥꯏ ꯀꯥꯏꯅꯔꯣꯏꯗꯣꯏꯁꯦ ꯑꯩꯈꯣꯏꯅ ꯅꯨꯡꯁꯤꯅꯔꯤꯕ ꯃꯑꯣꯡꯁꯤꯅꯤ꯫ ꯂꯦꯁꯟ ꯑꯃꯅꯤ, ꯇꯝꯁꯤꯟꯖꯧꯋꯣ, ꯀꯥꯟꯅꯅꯤ꯫ ꯃꯔꯝꯗꯤ ꯑꯩ ꯑꯣꯖꯥꯅꯤ, DMꯒꯤ ꯑꯣꯖꯥ ꯄꯥꯏꯕꯤ, ꯑꯩꯅ ꯇꯧꯕ ꯍꯥꯏꯁꯦ ꯑꯐꯕ ꯉꯥꯛꯇꯅꯤ, ꯃꯇꯧ ꯇꯝꯖꯧꯋꯣ꯫ ꯅꯪꯒ ꯄꯨꯟꯁꯤ ꯆꯨꯞꯄ ꯇꯤꯟꯅꯗꯣꯏꯁꯦ ꯑꯩ ꯌꯥꯝ ꯋꯥꯅꯤ꯫ ꯁ꯭ꯇꯨꯄꯤꯗ, ꯃꯍꯥꯠꯃꯥ ꯒꯥꯟꯙꯤꯗ ꯑꯗꯨ ꯍꯥꯏꯕ ꯌꯥꯕ ꯋꯥꯔꯥ? ꯍꯧꯔꯛꯑꯕ꯭ꯔꯥ ꯅꯪꯒꯤꯗꯨꯗꯣ? ꯀꯝ ꯇꯨ ꯗ ꯄꯣꯏꯟꯠ꯫ ꯂꯋꯥꯏ ꯃꯆꯥ ꯅꯟꯁꯦꯟꯁ, ꯑꯩꯒꯤ ꯍꯣꯕꯤꯁꯦ ꯂꯥꯏꯔꯤꯛ ꯄꯥꯕꯅꯤ, ꯑꯩ ꯂꯥꯏꯔꯤꯛ 10 ꯄꯥꯗꯣꯏꯅꯤ, ꯂꯥꯡꯉꯛꯀꯅꯨ꯫ ꯑꯩ ꯁꯥꯎꯍꯜꯂꯛꯀꯅꯨꯀꯣ, ꯑꯩ ꯌꯧꯅꯕꯤ ꯇꯧꯖꯔꯛꯁꯅꯤ꯫ ꯒ꯭ꯔꯦꯁꯤꯗꯣ ꯇꯨꯃꯤꯟꯅ ꯑꯃꯨꯛ ꯂꯩꯈ꯭ꯔꯦ꯫ ꯉꯥꯏꯍꯥꯛ ꯂꯩꯔꯒ ꯑꯃꯨꯛ ꯌꯥꯝꯅ ꯁꯦꯔꯤꯌꯁ ꯇꯥꯅ ꯍꯥꯏꯔꯛꯂꯤ꯫ ꯖꯣꯃꯣ, ꯀꯩꯅꯣ? ꯑꯩ IAS ꯑꯣꯏꯗ꯭ꯔꯤꯐꯥꯎ ꯂꯥꯏꯔꯤꯛ ꯄꯥꯔꯔꯣꯏ, ꯑꯩꯅ ꯋꯥꯁꯛꯂꯤ, ꯁꯩꯇꯅ ꯁꯥꯈꯤ꯫ ꯑꯩ IAS ꯑꯣꯏꯗ꯭ꯔꯤꯐꯥꯎ ꯂꯥꯏꯔꯤꯛ ꯄꯥꯔꯔꯣꯏ꯫ ꯒ꯭ꯔꯦꯁꯤ, ꯅꯪ ꯇꯨꯝꯕ ꯌꯥꯔꯅꯤ, ꯑꯩꯅ ꯑꯌꯥꯕ ꯄꯤꯔꯦ, ꯃꯤꯠ ꯅꯥꯀꯣꯡꯗ ꯑꯋꯥꯕ ꯌꯥꯝ ꯄꯤꯔꯦ꯫ ꯃꯄꯥ ꯆꯥꯅꯅ ꯂꯨꯀꯥꯁꯀꯤ ꯀꯣꯜ ꯂꯥꯛꯂꯤ꯫ ꯏꯋꯥ ꯀꯣꯜ ꯂꯥꯛꯑꯦ꯫ ꯍꯦꯜꯂꯣ ꯃꯨꯊꯤꯅꯥ? ꯂꯨꯀꯥꯁꯅ, ꯇꯨꯀꯠꯆꯩ, ꯀꯔꯤꯅꯣ ꯈꯪꯗꯦꯃꯤ, ꯑꯁꯤ ꯍꯥꯟꯅ ꯍꯦꯛꯇ ꯀꯧꯔꯛꯅꯤꯃ꯫ ꯖꯣꯃꯣꯗꯣ ꯋꯥꯟꯊꯈꯩ ꯅꯣꯛꯊꯣꯔꯛꯂꯤ꯫ ꯒ꯭ꯔꯦꯁꯤꯅ, ꯅꯁꯛꯇꯣ ꯐꯖꯔꯝꯃꯗꯤ ꯀꯧꯔꯛꯏ, ꯑꯩꯁꯨ ꯁꯛ ꯊꯤꯕꯗꯨꯗ ꯆꯥꯅꯕ ꯀꯧꯕꯤꯕꯅꯤ, ꯑꯗꯣ ꯑꯩ ꯋꯥ ꯑꯃ ꯍꯥꯏꯒꯦꯅ ꯀꯣꯜ ꯇꯧꯔꯛꯏꯅꯤ꯫ ꯀꯩꯕꯨꯅꯣ? ꯑꯩ ꯍꯌꯦꯡꯁꯦ ꯌꯁꯀ ꯏꯃꯥꯟꯅꯕ ꯑꯃꯒ ꯎꯈ꯭ꯔꯨꯜ ꯆꯠꯂꯅꯤ, 5 days ꯃꯨꯛꯇꯤ ꯂꯩꯔꯛꯇꯣꯏꯕ꯫ ꯀꯩꯗꯧꯕ? ꯒ꯭ꯔꯦꯁꯤ, ꯑꯩꯅ ꯍꯥꯏꯗꯨꯅꯤ, ꯑꯩ ꯕꯕꯥ ꯍꯥꯠꯄ ꯃꯤꯁꯛꯇꯣ ꯀꯦꯛꯀ ꯐꯣꯡꯒꯅꯤ, ꯃꯇꯝ ꯀꯨꯏꯅꯗꯒꯤ ꯑꯩ ꯃꯍꯥꯛꯄꯨ ꯊꯤꯔꯛꯄꯅꯤ꯫ ꯑꯩꯒꯤ ꯃꯇꯦꯡꯁꯨ ꯄꯥꯡꯕꯤꯕ SP ꯑꯣꯏꯕ ꯏꯌꯥꯝꯕ ꯑꯃꯁꯨ ꯂꯩ, ꯃꯥꯒꯁꯨ ꯄꯥꯎ ꯐꯥꯎꯅꯩ, ꯑꯗꯣ ꯑꯩ ꯑꯗꯨꯝ ꯀꯣꯜ ꯇꯧꯔꯛꯅꯤꯗ, ꯋꯥꯔꯤ ꯁꯥꯟꯅꯗ ꯌꯥꯄꯣꯠꯇꯦ, ꯑꯩꯈꯣꯏ ꯍꯋꯥꯏꯒ ꯅꯠꯇ꯭ꯔꯣ? ꯏꯁ ꯅꯁꯛꯇꯨꯒ, ꯐꯖꯅ ꯆꯠꯂꯣ, ꯐꯤꯜꯝꯗ ꯚꯦꯠꯅ ꯂꯣꯠꯈ꯭ꯔꯒ ꯍꯦꯔꯣꯅ ꯊꯤꯕ ꯆꯠꯄꯒꯨꯝꯕꯅꯤꯅꯦ꯫ ꯃꯥꯅꯦ ꯃꯥꯅꯦ, ꯑꯩꯅꯦ ꯍꯦꯔꯣ, ꯑꯗꯣ ꯊꯕꯛꯇꯨ ꯄꯥꯡꯊꯣꯛꯂꯒꯅꯦ, ꯁꯛꯁꯦꯁ ꯑꯣꯏꯔꯒ ꯍꯜꯂꯛꯄꯗ ꯑꯩꯒꯤ ꯍꯦꯔꯣꯏꯟ ꯅꯪꯅ ꯉꯥꯏꯔ ꯂꯩꯔꯝꯃꯣ, ꯇꯥꯃꯣ ꯀꯥꯏꯅ ꯀꯞꯄꯒ ꯆꯦꯟꯁꯤꯜꯂꯒ ꯀꯣꯜꯂꯛꯎꯀꯣ꯫ ꯀꯔꯤ? ꯈꯨꯞ ꯄꯥꯛꯅ ꯅꯃꯥꯏꯗꯨꯗ ꯊꯥꯖꯤꯟꯒꯦ, ꯁꯦꯔꯥꯟ ꯇꯨꯔꯥꯟ꯫ ꯍꯣꯏ ꯍꯣꯏ, ꯑꯩꯕꯨꯗꯤ ꯌꯥꯏꯗ꯫ ꯊꯝꯃꯣ ꯊꯝꯃꯣ, ꯌꯥꯔꯦ, ꯀꯨꯏꯅ ꯋꯥꯔꯤ ꯁꯥꯕ ꯌꯥꯗꯦ, ꯆꯥꯛ ꯂꯥꯝꯃꯤ, ꯊꯝꯃꯒꯦ, ꯒꯨꯗ ꯅꯥꯏꯠ꯫ ꯂꯨꯀꯥꯁꯅ ꯀꯩꯝꯇꯒ ꯍꯥꯏꯕ ꯅꯪꯍꯧꯗ꯭ꯔꯦ꯫
ꯐꯣꯟꯗꯨ ꯐꯠꯀꯈ꯭ꯔꯦ ꯑꯗꯨꯗꯒꯤ ꯐꯃꯨꯡꯗ ꯐꯟ ꯆꯣꯡꯊꯔꯒ ꯖꯣꯃꯣ ꯑꯩ ꯆꯥꯛ ꯆꯥꯕ ꯆꯠꯂꯤ ꯅꯪ ꯊꯥꯏꯂꯦꯟ ꯗ꯭ꯔꯃꯥꯗꯨꯗ ꯉꯥꯎꯈꯤꯗꯣꯔꯤꯕ꯭ꯔꯥ ꯖꯣꯃꯣꯗꯤ ꯊꯋꯥꯏ ꯇꯥꯅ ꯌꯦꯡꯂꯤ ꯃꯃꯤꯠꯇꯨꯅ ꯊꯥꯔꯤꯕ ꯐꯤल्मꯗꯨꯗ ꯑꯗꯨꯝ ꯌꯦꯡꯂꯤ ꯑꯗꯨꯒ ꯑꯗꯨꯝ ꯈꯨꯝꯃꯛꯂꯤ ꯇꯥꯅꯤꯡꯗꯦ ꯆꯠꯈ꯭ꯔꯣ ꯀ꯭ꯔꯤꯁꯤꯁꯨ ꯉꯥꯡꯗꯅ ꯊꯣꯛꯈ꯭ꯔꯦ ꯊꯥꯏꯂꯦꯟ ꯗ꯭ꯔꯃꯥꯅ ꯄꯨꯔꯥ ꯁꯨꯝꯕꯤꯈ꯭ꯔꯦ ꯍꯦꯂꯣ ꯌꯣꯛꯅꯕꯗꯧꯅ ꯉꯥꯎꯈ꯭ꯔꯦ ꯀꯟꯕ ꯉꯝꯗ꯭ꯔꯦ ꯊꯥꯏ ꯅꯨꯄꯥ ꯑꯃ ꯁꯦꯝꯕꯤꯔꯒꯅꯦ ꯅꯌꯨꯝ ꯄꯥꯜꯂꯟꯗ꯭ꯔꯗꯤ ꯁꯤꯠꯂꯔꯣꯏ ꯅꯪ ꯁ꯭ꯋꯥꯏ ꯅꯨꯄꯥꯗ ꯂꯩꯔꯣꯏ ꯍꯥꯏꯕꯁꯨ ꯌꯥꯔꯣꯏ ꯑꯩ ꯈꯪꯉꯤ ꯋꯥꯗꯨ ꯃꯨꯔꯨꯝ ꯃꯨꯔꯨꯝ ꯁꯣꯜꯂꯒ ꯉꯥꯡꯂꯒ ꯆꯠꯈ꯭ꯔꯦ